ꯃꯥꯅ ꯍꯥꯏꯁꯦ, ꯁꯨꯡꯍꯥꯏ ꯍꯥꯏꯕ ꯌꯥꯗꯕꯅꯤ ꯑꯣꯖꯥ꯫ ꯑꯣꯟ ꯑꯣꯟꯅ ꯇꯧꯕꯤꯌꯣ ꯁꯤꯅꯦꯕ꯫ ꯑꯃꯗꯨꯅ ꯑꯣꯟꯁꯦ ꯇꯦꯛ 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 ꯇꯧꯔ, "ꯍꯜꯂꯣ, ꯍꯜꯂꯣ", ꯃꯥꯏꯀ꯭ꯔꯣꯐꯣꯟꯁꯤꯗꯀꯣ꯫ "ꯍꯜꯂꯣ, ꯍꯜꯂꯣ, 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 ꯑꯩꯈꯣꯏꯒꯤ ꯃꯈꯥꯉꯣꯟꯗ ꯂꯩꯕ ꯑꯣꯖꯥ ꯍꯦꯁꯤꯔꯥ, ꯑꯩꯈꯣꯏ ꯕꯥꯃꯣꯟꯒꯤ ꯇꯥ ꯇꯣꯝꯕ, ꯕꯥꯃꯣꯟ ꯇꯥ ꯇꯣꯝꯕ, ꯑꯩ ꯂꯥꯎꯖꯔꯤꯕ ꯑꯩ ꯏꯁꯥꯃꯛ ꯑꯉꯝꯅꯦ, ꯑꯉꯝ꯫ ꯉꯁꯥꯏ ꯑꯌꯨꯛ ꯉꯟꯇꯥ ꯇꯥ ꯇꯣꯝꯕꯉꯣꯟꯗ ꯂꯥꯛꯂꯒ, ꯑꯉꯝ ꯑꯩ ꯅꯥꯛꯇ ꯂꯥꯛꯂꯒ, ꯁꯟꯁꯥ ꯀꯦꯖꯤ 1 ꯇꯨꯃꯤꯟꯅ ꯂꯣꯟꯅ ꯊꯝꯃꯨ ꯍꯥꯏꯕꯗꯣ, ꯑꯩꯅ ꯂꯣꯟꯅ ꯇꯨꯃꯤꯟꯅ ꯊꯝꯃꯦ꯫ ꯀꯅꯥꯉꯣꯟꯁꯨ ꯈꯪꯍꯟꯗ꯫ ꯇꯨꯃꯤꯟꯅ ꯊꯝꯕꯗꯣ ꯀꯅꯥꯁꯨ ꯈꯪꯍꯟꯗꯦ꯫ ꯇꯥ ꯇꯣꯝꯕ, ꯅꯪꯅ ꯇꯥꯔꯗꯤ ꯇꯨꯃꯤꯟꯅ ꯂꯥꯛꯂꯒ ꯑꯉꯝ ꯑꯩꯉꯣꯟꯗꯒꯤ ꯂꯧꯕ ꯂꯥꯛꯑꯣ, ꯇꯥ ꯇꯣꯝꯕ" ꯍꯥꯏꯅ ꯍꯥꯏ꯫ ꯍꯥꯏꯔꯛꯄꯅꯤꯗ꯫